ꯐꯣꯇꯣ ꯀꯥꯞꯄꯝꯗꯥꯏꯗꯗꯤ ꯗꯨꯁꯃꯟꯑꯣ ꯀꯔꯤꯑꯣ ꯂꯣꯏꯅ ꯄꯨꯟ ꯄꯨꯟꯅ ꯅꯛꯁꯟꯅꯅ ꯐꯣꯇꯣ ꯐꯖꯕꯩꯗꯃꯛꯇ, ꯄꯣꯁ ꯐꯖꯕ ꯂꯥꯛꯄꯩꯗꯃꯛꯇ ꯀꯥꯞꯅꯕꯅꯦꯕ꯫ ꯑꯗꯨꯅꯤ, ꯃꯅꯨꯡ ꯃꯅꯨꯡꯗ ꯅꯨꯡꯁꯤꯅꯗ꯭ꯔꯁꯨ ꯐꯣꯇꯣ ꯀꯥꯞꯄꯝꯗꯥꯏꯗꯤ ꯌꯥꯝ ꯅꯨꯡꯁꯤꯅꯕꯅꯤ꯫ ꯂꯥꯎꯔꯒ, ꯂꯥꯎꯔꯒ ꯐꯣꯇꯣ ꯀꯥꯞꯄꯤ ꯑꯩ꯫ ꯂꯥꯎꯔꯣ꯫ ꯑꯝꯇ ꯂꯥꯎꯔꯣ꯫ ꯀꯥꯞꯈ꯭ꯔꯦꯅꯦ꯫ ꯑꯁꯦꯡꯕꯩ ꯂꯥꯎꯔꯒ ꯐꯣꯇꯣ ꯀꯥꯞꯄꯤ꯫ ꯍꯥꯏ ꯃꯌꯥꯝ, ꯉꯁꯤꯒꯤ ꯚꯤꯗꯤꯑꯣꯁꯤꯗꯤ ꯍꯥꯏꯗꯤ ꯗꯤꯟ ꯑꯃꯗ ꯀꯥꯞꯄꯗꯣ ꯑꯗꯨ ꯑꯣꯏꯗꯣꯏ ꯅꯠꯇꯦꯕꯀꯣ꯫ ꯑꯩꯈꯣꯏ ꯂꯣꯏꯒꯗꯕꯁꯨ ꯊꯥ ꯑꯃꯐꯥꯎ ꯐꯥꯗ꯭ꯔꯦꯕ꯫ ꯑꯗꯨꯒꯤ ꯑꯩꯅ ꯃꯦꯃꯣꯔꯤ ꯑꯣꯏꯍꯧꯅꯕ ꯍꯥꯏꯅ ꯁꯨꯝ ꯀꯥꯞꯁꯟꯅ ꯊꯝꯕꯗꯣ ꯑꯗꯨꯗꯣ ꯑꯞꯂꯣꯗ ꯇꯧꯔꯛꯀꯦ ꯇꯧꯕꯅꯤ꯫ ꯑꯗꯨꯗꯤ ꯃꯌꯥꯝ ꯃꯈꯥ ꯇꯥꯅ ꯌꯦꯡꯃꯤꯟꯅꯔꯁꯤ꯫ ꯊꯣꯔꯛꯑꯦ ꯍꯧꯖꯤꯛ ꯌꯨꯝ ꯍꯟꯕꯒꯤ꯫ ꯃꯌꯥꯝ, ꯑꯩ ꯍꯧꯖꯤꯛ ꯀ꯭ꯂꯥꯁ ꯆꯠꯄꯒꯤ ꯊꯣꯔꯛꯑꯦ꯫ ꯑꯗꯨꯒ ꯉꯁꯤꯒꯤ ꯋꯦꯗꯔꯁꯤꯁꯨ ꯌꯦꯡꯍꯜꯂꯛꯀꯦ꯫ ꯅꯣꯡ ꯈꯨꯆꯨ ꯑꯃꯅꯤ ꯉꯁꯤꯒꯤ ꯋꯦꯗꯔꯁꯤꯁꯨ, ꯌꯦꯡꯉꯨ ꯇꯨ꯫ ꯅꯣꯡ ꯆꯨꯔꯤ, ꯅꯣꯡꯁꯦ ꯍꯧꯖꯤꯛꯇ ꯍꯥꯏꯗꯤ ꯈꯤꯇꯪ ꯍꯥꯡꯊꯔꯛꯑꯦꯕ, ꯑꯗꯨꯒ ꯊꯣꯔꯛꯏꯅꯤ꯫ ꯅꯣꯡ ꯐꯖꯅ ꯆꯨꯔꯦ ꯉꯁꯤ꯫ ꯑꯁꯤꯒꯗꯤ ꯚꯤꯗꯤꯑꯣꯁꯤꯒꯗꯤ ꯐꯖꯅ ꯎꯗ꯭ꯔꯦ ꯆꯨꯕꯁꯦ꯫ ꯉꯁꯤꯒꯤ ꯋꯦꯗꯔꯁꯦ ꯍꯥꯏꯗꯤ ꯑꯍꯥꯎ ꯑꯍꯥꯎꯕ ꯍꯤꯟꯖꯥꯡ ꯊꯣꯡꯅ ꯆꯥꯔꯒ ꯑꯗꯨꯒ ꯇꯨꯝꯅ ꯂꯩꯒꯗꯣꯏꯅꯦꯕ꯫ ꯑꯗꯣ ꯑꯩꯗꯤ ꯑꯦꯛꯖꯥꯝ ꯑꯣꯏꯌꯦꯕꯀꯣ, ꯑꯗꯨꯒꯤ ꯀ꯭ꯂꯥꯁ ꯂꯦꯞꯄ ꯌꯥꯗꯕꯅꯤꯅ ꯆꯠꯅꯤꯡꯗ ꯆꯠꯅꯤꯡꯗꯅ ꯁꯨꯝ ꯆꯠꯂꯦ꯫ ꯅꯣꯡꯁꯦ ꯑꯃꯨꯛ ꯆꯨꯊꯔꯦ꯫ ꯂꯝꯕꯤꯁꯤꯅꯒ ꯐꯖꯕꯒ ꯑꯩꯅ ꯆꯠꯂꯤꯁꯦ꯫ ꯑꯗꯨꯒ ꯅꯣꯡꯁꯨ ꯑꯃꯨꯛ ꯆꯨꯊꯔꯦ, ꯒꯥꯔꯤꯁꯨ ꯑꯃꯐꯥꯎ ꯂꯥꯛꯄ ꯎꯗꯦ, ꯈꯣꯡꯅ ꯑꯗꯨꯝ ꯊꯣꯛꯑꯅꯤ꯫ ꯑꯗꯣ ꯃꯌꯥꯝ, ꯑꯩ ꯍꯧꯖꯤꯛ ꯆꯠꯂꯒꯦꯕꯀꯣ, ꯆꯠꯂꯒ ꯍꯣꯔꯦꯟ ꯀ꯭ꯂꯥꯁ ꯌꯧꯕꯗꯨꯗꯤ ꯎꯠꯂꯔꯣꯏꯒꯦꯕꯀꯣ, ꯌꯧꯕꯒ ꯁꯨꯝ ꯑꯦꯛꯖꯥꯝ ꯊꯥꯔꯅꯤꯕ꯫ ꯑꯗꯒꯤ ꯍꯣꯔꯦꯟ ꯑꯦꯛꯖꯥꯝ ꯂꯣꯏꯔꯒ ꯊꯣꯛꯂꯛꯄꯗꯣ, ꯊꯣꯛꯑꯒ ꯑꯗꯨꯗꯒꯤ ꯁꯨꯝ ꯊꯣꯔꯛꯑꯒ ꯖꯍꯥ ꯇꯧꯕꯗꯣ, ꯑꯗꯨꯗꯣ ꯃꯌꯥꯝꯗ ꯎꯠꯆꯔꯛꯀꯦ꯫ ꯑꯗꯨꯗꯤ ꯑꯩ ꯍꯧꯖꯤꯛ ꯌꯥꯡ ꯌꯥꯡ ꯆꯠꯂꯒꯦꯕꯀꯣ, ꯕꯁ ꯅꯪꯍꯧꯔꯔꯣꯏ ꯇꯥꯔꯦ꯫ ꯃꯌꯥꯝ, ꯑꯩ ꯍꯧꯖꯤꯛ ꯌꯥꯡ ꯌꯥꯡꯅ ꯆꯠꯂꯒ ꯕꯁ ꯇꯣꯡꯉꯒꯦ꯫ ꯅꯣꯡꯁꯨ ꯑꯃꯨꯛ ꯀꯟꯅ ꯆꯨꯊꯔꯦ, ꯅꯨꯡꯁꯤꯠꯁꯨ ꯌꯥꯎꯏ ꯇꯧꯔꯤꯁꯦ꯫ ꯑꯩꯕꯨ ꯀꯃꯥꯏꯅ ꯌꯧꯗꯣꯏꯅꯣ ꯈꯪꯗꯦ ꯕꯁ ꯃꯅꯥꯛꯇ꯫ ꯃꯌꯥꯝ ꯌꯦꯡꯉꯨꯇꯨ, ꯈꯣꯡꯒ꯭ꯔꯥꯎꯒ ꯈꯥꯏꯕꯣꯛ ꯍꯦꯟꯅ ꯆꯣꯠꯂꯦ, ꯈꯣꯡꯅ ꯂꯥꯛꯄꯅꯤꯅ꯫ ꯌꯧꯗꯤ ꯌꯧꯗꯣꯔꯦ꯫ ꯃꯌꯥꯝ, ꯑꯩ ꯍꯧꯖꯤꯛ ꯈꯦꯋꯥ ꯌꯧꯔꯦꯕꯀꯣ, ꯑꯗꯨꯗꯤ ꯍꯣꯔꯦꯟ ꯌꯧꯔꯒ ꯎꯠꯂꯒꯦ꯫ ꯃꯌꯥꯝ, ꯑꯩꯈꯣꯏ ꯍꯧꯖꯤꯛ ꯀ꯭ꯂꯥꯁ ꯂꯣꯏꯅ ꯊꯣꯔꯛꯑꯦ꯫ ꯑꯗꯣ ꯈꯣꯡꯅ ꯁꯨꯝ ꯆꯠꯂꯦꯕꯀꯣ꯫ ꯉꯁꯥꯏ ꯅꯣꯡ ꯌꯥꯝ ꯆꯨꯔꯝꯕꯗꯣ ꯍꯧꯖꯤꯛ ꯅꯨꯡꯁꯥ ꯁꯥꯗꯣꯛꯈ꯭ꯔꯦ꯫ ꯇꯧꯔꯤꯁꯦ ꯌꯦꯡꯉꯨ ꯑꯅꯤꯈꯛ꯫ ꯀꯩ ꯇꯧꯔꯤꯅꯣ? ꯃꯌꯥꯝ, ꯑꯩꯈꯣꯏꯒꯤ ꯕꯁ ꯃꯐꯝꯗꯣ ꯉꯁꯤ ꯅꯍꯥꯟꯉꯩ ꯂꯩꯕ ꯃꯐꯝꯗꯣ ꯑꯗꯨꯒ ꯑꯣꯜꯂꯝꯃꯦꯕ꯫ ꯑꯗꯨꯒꯤ ꯕꯁ ꯃꯐꯝꯗ ꯆꯠꯂꯤ꯫ ꯑꯅꯤꯈꯛ ꯃꯥꯡꯗ ꯆꯠꯂꯤ꯫ ꯕꯁ ꯃꯐꯝꯗ ꯆꯠꯂꯤ, ꯌꯧꯗꯣꯔꯦ꯫ ꯊꯥꯗꯤ ꯊꯥꯈꯤꯔꯣꯏ, 3:30ꯗ ꯊꯥꯗꯣꯏꯅꯤꯕ꯫ ꯑꯗꯣ ꯍꯧꯖꯤꯛ ꯄꯨꯡ 2, 2:30 ꯇꯥꯗꯣꯔꯦ꯫ ꯑꯗꯣ ꯍꯧꯖꯤꯛ ꯕꯦꯒ ꯊꯝꯃꯅꯤ, ꯑꯗꯨꯒ ꯑꯩ ꯉꯥꯏꯍꯥꯛ ꯆꯠ ꯈꯣꯠꯅ ꯂꯩꯔꯅꯤ, ꯕꯁ ꯃꯇꯝ ꯉꯥꯏꯕ ꯑꯣꯏꯅ꯫ ꯑꯗꯨꯒ ꯍꯣꯔꯦꯟ ꯍꯜꯂꯅꯤ꯫ ꯑꯩꯈꯣꯏꯒꯤ ꯕꯁꯁꯤꯒ ꯂꯩꯔꯦ꯫ ꯃꯤ ꯃꯌꯥꯝ ꯇꯣꯡꯅꯈ꯭ꯔ ꯃꯥꯜꯂꯦ꯫ ꯁꯤꯅ ꯍꯣꯁꯇꯦꯜ ꯆꯪꯐꯝ ꯂꯝꯕꯤ, ꯒꯔꯜꯁ ꯍꯣꯁꯇꯦꯜ꯫ ꯁꯣꯝꯗꯅ ꯒꯦꯠ ꯆꯠꯐꯝ ꯂꯩꯔꯦ꯫ ꯉꯁꯤꯒꯤ ꯕꯁꯅ ꯃꯅꯨꯡ ꯆꯪꯉ ꯂꯩꯔꯝꯃꯦ꯫ ꯍꯥꯏ ꯇꯧꯁꯜꯂꯣ꯫ ꯐꯔꯦ, ꯍꯥꯄꯛꯀꯅꯤ ꯑꯩ꯫ ꯂꯥ꯫ ꯑꯩꯈꯣꯏ ꯍꯧꯖꯤꯛ ꯕꯦꯒ ꯊꯝꯃꯝꯃꯦꯕꯀꯣ꯫ ꯍꯥꯏꯗꯤ ꯃꯇꯝ ꯉꯜꯂꯤꯑꯕ, 2:20ꯗ ꯆꯠꯂꯤ꯫ ꯍꯣꯔꯦꯟ 3:30ꯗ ꯊꯥꯗꯣꯏꯕ, ꯑꯗꯨꯒꯤ ꯉꯥꯏꯍꯥꯛ ꯁꯨꯝ ꯊꯣꯛꯂꯛꯏ꯫ ꯃꯣꯏ ꯏꯃꯥꯟꯅꯕꯤꯁꯦ ꯃꯥ ꯍꯣꯁꯇꯦꯜꯗ ꯂꯩꯌꯦꯕ꯫ ꯑꯗꯣ ꯍꯣꯁꯇꯦꯜꯒꯤ ꯂꯝꯕꯤꯁꯤꯒ ꯆꯪꯉꯛꯏ ꯑꯩꯈꯣꯏ꯫ ꯕꯥꯄꯨꯖꯤ ꯂꯩꯔꯦ ꯁꯤꯒ꯫ ꯕꯥꯄꯨꯖꯤ꯫ ꯈꯪꯉꯦꯕ꯫ ꯑꯗꯨ ꯕꯦꯆꯂꯔ ꯑꯣꯐ ꯚꯣꯀꯦꯕꯨꯂꯔꯤ ꯀꯩ ꯇꯝꯃꯤꯅꯣ ꯍꯧꯖꯤꯛ? ꯃꯌꯥꯝ ꯃꯐꯝꯁꯦ ꯌꯦꯡꯉꯨ ꯇꯨ꯫ ꯏꯆꯤꯛ ꯆꯤꯛꯑꯅ ꯌꯥꯝ ꯅꯨꯡꯉꯥꯏꯅꯤ꯫ ꯖꯪꯒꯜ ꯃꯔꯛ ꯑꯗꯨꯃꯥꯏꯅ ꯇꯧꯏ꯫ ꯁꯤ ꯃꯅꯨꯡꯁꯤꯗꯁꯨ ꯗꯤꯄꯥꯔꯠꯃꯦꯟ ꯂꯩ꯫ ꯁꯤꯒ ꯗꯤꯄꯥꯔꯠꯃꯦꯟ ꯑꯃ ꯂꯩꯔꯦ꯫ ꯑꯗꯩ ꯁꯤꯒ ꯗꯤꯄꯥꯔꯠꯃꯦꯟ ꯑꯃ ꯂꯩꯔꯦ꯫ ꯑꯗꯩ ꯁꯤ ꯃꯊꯛꯇ ꯗꯤꯄꯥꯔꯠꯃꯦꯟ ꯂꯩꯔꯦ꯫ ꯃꯐꯝꯁꯦ ꯏꯆꯤꯛ ꯆꯤꯛꯑꯅ ꯌꯥꯝ ꯅꯨꯡꯉꯥꯏꯇ꯭ꯔꯥ? ꯍꯥꯏꯗꯤ ꯎꯔꯨꯝꯒ ꯂꯥꯡꯉꯅ ꯅꯨꯡꯁꯤꯠ ꯉꯥꯛꯇ꯫ ꯖꯪꯒꯜ ꯃꯅꯨꯡꯅꯤꯅ ꯎꯆꯦꯛ ꯃꯈꯣꯟꯒꯗ ꯇꯥꯔꯦ꯫ ꯁꯤ ꯃꯅꯨꯡꯁꯤꯒꯁꯨ ꯗꯤꯄꯥꯔꯠꯃꯦꯟ ꯂꯩꯅꯔꯤ, ꯀꯃꯥꯏꯅ ꯇꯝꯅꯔꯤꯅꯣ ꯈꯪꯗꯦ꯫ ꯃꯐꯝꯁꯦ ꯄꯨꯔꯥ ꯖꯪꯒꯜ ꯑꯗꯨꯃꯥꯏꯅ ꯇꯧꯏ꯫ ꯀꯩꯅꯣꯝ ꯌꯦꯡꯍꯟꯒꯦ, ꯑꯅꯧꯕ ꯇ꯭ꯔꯦꯟ ꯑꯃ꯫ ꯇ꯭ꯔꯦꯟ ꯅꯠꯇ꯭ꯔꯣ? ꯃꯥꯒꯤ ꯑꯃꯨꯛ ꯀꯩꯅꯣ? ꯂꯥꯎꯔꯒ ꯐꯣꯇꯣ ꯀꯥꯞꯄꯤ ꯍꯥꯏ꯫ ꯂꯥꯎꯔꯣ꯫ ꯑꯝꯇ ꯂꯥꯎꯔꯣ꯫ ꯀꯥꯞꯈ꯭ꯔꯦꯅꯦ꯫ ꯑꯁꯦꯡꯕꯩ ꯂꯥꯎꯔꯒ ꯐꯣꯇꯣ ꯀꯥꯞꯄꯤ꯫ ꯃꯥꯏ ꯃꯣꯕꯥꯏꯜꯁꯦ ꯃꯑꯣꯡ ꯑꯃꯅꯤ꯫ ꯂꯥꯎꯔꯒ ꯐꯣꯇꯣ ꯀꯥꯞꯄꯤ, ꯃꯊꯟꯇ ꯇꯥꯏꯃꯔꯀ ꯆꯠꯂꯤ꯫ ꯅꯣꯛ ꯁꯤꯗꯣꯔꯦ꯫ ꯑꯪꯀꯜ ꯑꯃꯨꯛ ꯂꯥꯎꯔꯣ ꯐꯣꯇꯣ ꯀꯥꯞꯄꯁꯦ꯫ ꯀꯥꯏꯈ꯭ꯔꯦ, ꯂꯩꯅꯥ ꯇꯠꯈ꯭ꯔꯦ꯫ ꯂꯩ꯫ ꯑꯁ, ꯃꯅꯝꯐꯧꯗꯤ ꯂꯣꯏꯔꯦ꯫ ꯐꯗꯤ ꯃꯁꯛꯇꯤ ꯐꯖꯩ ꯍꯥꯏꯕꯨ꯫ ꯃꯅꯝꯗꯤ ꯌꯥꯗ꯭ꯔꯦ꯫ ꯃꯦꯒꯥ ꯑꯝꯇ ꯂꯥꯎꯔꯣ꯫ ꯃꯄꯨ ꯈꯪꯉꯦ꯫ ꯃꯄꯨ ꯈꯪꯉꯦ꯫ ꯃꯌꯥꯝ ꯇꯤꯟ ꯀꯥꯡꯒꯤ ꯑꯗꯨꯒ ꯎꯆꯦꯛꯀꯤ ꯃꯈꯣꯟ ꯉꯥꯛꯇ꯫ ꯃꯈꯣꯟ ꯃꯌꯥꯝ ꯈꯣꯡꯉꯤ ꯇꯥꯎ ꯇꯨ꯫ ꯏꯆꯤꯛ ꯆꯤꯛꯑꯦꯅ ꯁꯨꯝ ꯅꯨꯡꯗꯤ ꯅꯨꯡꯉꯥꯏꯗꯣ, ꯀꯥꯡ ꯌꯥꯝ ꯆꯤꯛꯏ꯫ ꯐꯣꯇꯣ ꯄꯣꯁ ꯄꯤꯅꯔꯤꯁꯤꯒ꯫ ꯉꯁꯥꯏ ꯅꯣꯡꯗꯨ ꯌꯥꯝ ꯆꯨꯔꯝꯕꯗꯣ, ꯍꯥꯏꯗꯤ ꯍꯧꯖꯤꯛ ꯅꯨꯡꯁꯥꯒ ꯈꯪꯁꯥ ꯁꯥꯗꯣꯔꯦ꯫ ꯉꯁꯥꯏꯒꯤ ꯃꯑꯣꯡꯗꯨꯒꯗꯤ ꯃꯥꯟꯗꯦꯕ ꯅꯨꯡꯁꯥ ꯁꯥꯔꯛꯀꯗꯕ꯫ ꯁꯥꯕꯅ ꯂꯣꯏꯔꯦ꯫ ꯍꯧꯖꯤꯛ ꯕꯁ ꯃꯇꯝ ꯉꯥꯏꯔꯤꯕꯀꯣ꯫ ꯕꯁꯇꯣ 3:30ꯗ ꯊꯥꯔꯛꯑꯦꯕ꯫ ꯆꯠꯂꯝꯈꯤꯔꯣꯏ, ꯄꯨꯡ 3 ꯐꯥꯎ ꯇꯥꯗ꯭ꯔꯤ꯫ ꯑꯗꯩ ꯄꯨꯡ 3ꯗ ꯃꯅꯨꯡꯗ ꯆꯪꯉꯅꯤ, ꯃꯅꯨꯡꯗꯒꯤ 3:30ꯗ ꯊꯣꯔꯛꯇꯣꯏꯅꯦꯕ꯫ ꯑꯗꯣ ꯍꯧꯖꯤꯛ ꯃꯇꯝ ꯌꯧꯗ꯭ꯔꯤ, ꯃꯅꯨꯡꯗ ꯐꯝꯕꯗꯨꯁꯨ ꯌꯥꯝ ꯁꯥꯏꯌꯦꯕ, ꯑꯗꯨꯒꯤ ꯉꯥꯏꯍꯥꯛ ꯊꯣꯔꯛꯏꯕ꯫ ꯉꯥꯏꯍꯥꯛꯁꯤꯒ ꯂꯩꯔꯤ, ꯏꯆꯤꯛ ꯆꯤꯛꯄ ꯃꯐꯝꯁꯤꯒ ꯑꯩꯈꯣꯏ ꯃꯌꯥꯝ ꯎꯆꯦꯛ ꯋꯥꯌꯥꯒꯤ ꯃꯈꯣꯟ ꯇꯥꯅ ꯂꯩꯔꯤꯁꯤꯒ꯫ ꯌꯥꯝ ꯅꯨꯡꯁꯤꯅꯅ, ꯌꯥꯝ ꯀꯣꯟꯅꯅ ꯐꯣꯇꯣ ꯀꯥꯞꯅꯔꯤꯅꯦ꯫ ꯃꯤꯁꯤꯡꯁꯦ ꯐꯣꯇꯣ ꯑꯇꯩ ꯃꯇꯝꯗ ꯅꯨꯡꯁꯤꯗ꯭ꯔꯁꯨꯀꯣ, ꯐꯣꯇꯣ ꯀꯥꯞꯄꯝꯗꯥꯏꯁꯤꯗꯤ ꯌꯥꯝ ꯅꯨꯡꯁꯤꯅꯩꯌꯦ꯫ ꯃꯦꯘꯥꯗꯤ ꯆꯤꯟꯕ꯭ꯔꯣ? ꯐꯣꯇꯣ ꯀꯥꯞꯄꯝꯗꯥꯏꯁꯤꯗꯤ ꯄꯣꯁ ꯐꯖꯅꯕꯒꯤꯗꯃꯛꯇꯅꯦ, ꯖꯍꯥ ꯃꯤꯁꯨ, ꯑꯩꯈꯣꯏꯇ ꯅꯠꯇꯦꯀꯣ, ꯖꯍꯥ ꯃꯤꯁꯨ ꯐꯣꯇꯣ ꯀꯥꯞꯄꯝꯗꯥꯏꯗ ꯌꯥꯝ ꯅꯨꯡꯁꯤꯅꯕꯅꯤ꯫ ꯆꯨꯝꯗ꯭ꯔꯥ? ꯐꯣꯇꯣ ꯀꯥꯞꯄꯝꯗꯥꯏꯗꯗꯤ ꯗꯨꯁꯃꯟꯑꯣ ꯀꯔꯤꯑꯣ ꯂꯣꯏꯅ ꯄꯨꯟ ꯄꯨꯟꯅ ꯅꯛꯁꯟꯅꯅ ꯐꯣꯇꯣ ꯐꯖꯕꯩꯗꯃꯛꯇ, ꯄꯣꯁ ꯐꯖꯕ ꯂꯥꯛꯄꯩꯗꯃꯛꯇ ꯀꯥꯞꯅꯕꯅꯦꯕ꯫ ꯑꯗꯨꯅꯤ, ꯃꯅꯨꯡ ꯃꯅꯨꯡꯗ ꯅꯨꯡꯁꯤꯅꯗ꯭ꯔꯁꯨ ꯐꯣꯇꯣ ꯀꯥꯞꯄꯝꯗꯥꯏꯗꯤ ꯌꯥꯝ ꯅꯨꯡꯁꯤꯅꯕꯅꯤ꯫ ꯑꯃꯅ ꯐꯣꯇꯣ ꯄꯣꯁ ꯄꯤꯔꯤ, ꯑꯃꯅ ꯐꯣꯇꯣ ꯀꯥꯞꯄꯤꯔꯤ꯫ ꯁꯤꯅꯤ ꯅꯨꯡꯁꯤꯅꯕ ꯀꯥꯏꯁꯦ, ꯅꯠꯇ꯭ꯔꯥ? ꯑꯩꯅ ꯃꯣꯏ ꯑꯅꯤꯒꯤ ꯚꯤꯗꯤꯑꯣ ꯂꯧꯕꯤꯔꯤ꯫ ꯆꯠꯁꯤ ꯂꯥꯛꯑꯣ꯫ ꯑꯩꯈꯣꯏ ꯍꯧꯖꯤꯛ ꯑꯃꯨꯛ ꯕꯁ ꯃꯐꯝꯗ ꯆꯠꯂꯦ꯫ ꯕꯥꯏ ꯇꯧꯔꯣ꯫ ꯑꯃꯈꯛ ꯍꯣꯁꯇꯦꯜ ꯂꯩꯍꯧꯗꯣꯔꯦ꯫ ꯕꯥꯏ ꯕꯥꯏ꯫ ꯑꯩꯈꯣꯏ ꯑꯃꯨꯛ ꯕꯁ ꯃꯐꯝꯗ ꯆꯠꯂꯦ꯫ ꯑꯩꯈꯣꯏꯅꯤ ꯑꯃꯨꯛ ꯃꯃꯥꯡ ꯀꯥꯈꯠꯂꯦ ꯕꯁ ꯃꯐꯝꯗ꯫ ꯂꯝꯕꯤ ꯇꯣꯉꯥꯟ ꯇꯣꯉꯥꯟꯅꯔꯦ ꯍꯧꯖꯤꯛ꯫ ꯑꯃꯈꯛ ꯑꯥ ꯌꯧꯈꯔꯦ꯫ ꯑꯩꯈꯣꯏꯅꯤ ꯑꯃꯨꯛ ꯍꯧꯖꯤꯛ ꯕꯁ ꯇꯣꯡꯉꯒ ꯍꯜꯂꯅꯤ꯫ ꯃꯌꯥꯝ, ꯑꯩ ꯍꯧꯖꯤꯛ ꯌꯨꯝ ꯌꯧꯔꯦꯕꯀꯣ꯫ ꯌꯨꯝ ꯌꯧꯔꯛꯅ ꯌꯨꯝꯒꯤ ꯊꯣꯡꯒꯥꯟ ꯆꯪꯉꯤ꯫ ꯑꯗꯣ ꯑꯩꯅ ꯕꯁ ꯇꯣꯡꯉꯛꯏꯁꯦ ꯀꯩꯅꯣꯗꯩ ꯄꯨꯡ 3:30ꯗ ꯊꯣꯔꯛꯏꯅꯦꯕꯀꯣ, ꯒꯦꯠꯇꯒꯤ꯫ ꯑꯗꯨꯒ ꯍꯧꯖꯤꯛ ꯄꯨꯡ 5 ꯇꯥꯔꯦ꯫ ꯍꯥꯏꯗꯤ ꯕꯁꯇꯣ ꯂꯦꯞꯄꯒ ꯑꯃꯨꯛ ꯃꯈꯣꯡꯅ ꯑꯃꯨꯛ ꯁꯤꯕꯨꯛ ꯆꯪꯉꯛꯏꯅ ꯃꯅꯨꯡꯗ꯫ ꯑꯗꯣ ꯆꯪꯉꯛꯄꯗꯣ ꯍꯧꯖꯤꯛ ꯄꯨꯡ 5 ꯇꯥꯔꯦ꯫ ꯑꯗꯨꯗꯤ ꯃꯌꯥꯝ ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ꯫ ꯕꯥꯏ ꯕꯥꯏ꯫